ꯃꯊꯦꯜꯗ ꯔꯦꯁꯤꯄꯤ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ ꯃꯌꯥꯝ ꯑꯩꯒꯤ ꯆꯦꯅꯦꯜ ꯑꯁꯤ 5K ꯁꯕꯁꯀ꯭ꯔꯥꯏꯕꯔ ꯌꯧꯖꯔꯦ ꯑꯗꯣ 5K ꯁꯕꯁꯀ꯭ꯔꯥꯏꯕꯔ ꯍꯥꯏꯕꯁꯦ ꯌꯥꯝꯅ ꯌꯥꯝꯕ ꯁꯕꯁꯀ꯭ꯔꯥꯏꯕꯔꯕꯨꯗꯤ ꯅꯠꯇꯦ ꯑꯗꯨꯕꯨ ꯑꯩꯒꯤ ꯑꯣꯏꯅꯗꯤꯀꯣ 5K ꯁꯕꯁꯀ꯭ꯔꯥꯏꯕꯔ ꯌꯧꯔꯛꯄꯁꯦ ꯌꯥꯝ ꯋꯥꯅ ꯌꯧꯖꯔꯦ ꯍꯥꯏꯗꯤ ꯑꯩꯅ ꯆꯦꯅꯦꯜꯁꯦ ꯍꯥꯡꯂꯕ ꯃꯇꯨꯡꯗ 1K ꯁꯕꯁꯀ꯭ꯔꯥꯏꯕꯔ ꯃꯨꯛ ꯌꯧꯔꯕ ꯃꯇꯨꯡꯗ ꯑꯩ ꯆꯦꯅꯦꯜꯁꯦ ꯚꯤꯗꯤꯑꯣ ꯊꯥꯡꯒꯠꯂꯨꯗ꯭ꯔꯦ ꯆꯍꯤ ꯑꯃ ꯃꯈꯥꯏꯃꯨꯛ ꯍꯦꯟꯅ ꯂꯦꯞꯄꯨꯔꯦꯕꯀꯣ ꯑꯗꯨꯒꯤ ꯃꯇꯨꯡꯗ ꯅꯧꯅ ꯑꯃꯨꯛ ꯚꯤꯗꯤꯑꯣꯁꯦ ꯊꯥꯡꯒꯠꯄ ꯍꯧꯖꯔꯛꯄꯅꯤ ꯑꯗꯨꯅ ꯑꯩꯉꯣꯟꯗ ꯍꯥꯏꯕꯗꯤ ꯍꯥꯟꯅꯗꯒꯤ ꯆꯦꯅꯦꯜꯁꯦ ꯂꯩꯕ ꯇꯥꯔꯒꯁꯨꯀꯣ ꯅꯧꯅ ꯍꯧꯒꯠꯂꯛꯄꯒ ꯆꯞ ꯃꯥꯟꯅꯩꯌꯦꯕꯀꯣ ꯑꯗꯨꯅ ꯌꯥꯝꯅ ꯋꯥꯅ ꯑꯩ 5K ꯁꯕꯁꯀ꯭ꯔꯥꯏꯕꯔꯁꯦ ꯌꯧꯖꯔꯛꯄꯅꯤ ꯑꯗꯨꯅ ꯃꯌꯥꯝꯕꯨꯁꯨ ꯑꯩꯒꯤ ꯆꯦꯅꯦꯜꯁꯤꯕꯨ ꯁꯄꯣꯔꯠ ꯇꯧꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ ꯑꯗꯣ ꯑꯩꯅ ꯃꯌꯥꯝꯗ ꯑꯩꯒꯤ ꯆꯦꯅꯦꯜꯁꯤꯅ ꯍꯦꯛ 5K ꯁꯕꯁꯀ꯭ꯔꯥꯏꯕꯔ ꯌꯧꯕꯒꯌꯥꯝꯅ ꯍꯥꯎꯕ ꯌꯣꯡꯆꯥꯛꯀ ꯍꯋꯥꯏꯖꯥꯔꯒ ꯅꯞ ꯅꯞ ꯂꯥꯎꯅ ꯉꯧꯕ ꯔꯦꯁꯤꯄꯤ ꯑꯃ ꯁꯦꯝꯖꯔꯛꯀꯅꯤꯅ ꯍꯥꯏꯕꯗꯣ ꯑꯩ ꯉꯁꯤꯗꯤ ꯁꯦꯝꯖꯔꯒꯦ ꯑꯗꯨꯅ ꯃꯌꯥꯝ ꯚꯤꯗꯤꯑꯣꯁꯦ ꯍꯧꯅꯕ ꯇꯧꯖꯔꯒꯦ ꯃꯌꯥꯝꯅ ꯚꯤꯗꯤꯑꯣꯁꯦ ꯁ꯭ꯀꯤꯞ ꯑꯝꯇ ꯇꯧꯗꯅ ꯂꯣꯏꯕ ꯐꯥꯎꯕ ꯃꯤꯠꯌꯦꯡ ꯇꯥꯕꯤꯌꯨ ꯃꯌꯥꯝ ꯉꯁꯤꯒꯤ ꯃꯊꯦꯜꯁꯦ ꯊꯣꯡꯕꯗ ꯆꯪꯒꯗꯕ ꯃꯆꯜ ꯈꯔ ꯑꯩꯅ ꯁꯤꯗ ꯂꯧꯖꯔꯦ ꯁꯤꯗ ꯌꯦꯅꯝ ꯂꯩꯔꯦ ꯑꯗꯨꯒ ꯑꯁꯤꯅ ꯀꯔꯤ ꯄꯇꯥ ꯂꯩꯔꯦ ꯀꯔꯤ ꯄꯇꯥꯁꯦ ꯈꯤꯇꯪ ꯌꯥꯝꯅ ꯂꯧꯕꯤꯔꯦ ꯑꯗꯨꯗꯒꯤ ꯑꯁꯤꯗ ꯐꯗꯤꯒꯣꯝ ꯂꯩꯔꯦ ꯑꯗꯨꯒ ꯑꯁꯤꯅ ꯑꯋꯥ ꯐꯗꯤꯒꯣꯝꯅꯤ ꯃꯣꯔꯣꯛ ꯑꯇꯦꯛꯄ ꯈꯔ ꯂꯧꯕꯤꯔꯦ ꯑꯗꯨꯒ ꯑꯁꯤꯅ ꯇꯤꯜꯍꯧ ꯃꯅꯥꯅꯤ ꯑꯁꯤꯗ ꯌꯣꯡꯆꯥꯛ ꯃꯔꯨ ꯂꯩꯖꯔꯦ ꯑꯗꯨ ꯌꯣꯡꯆꯥꯛ ꯃꯔꯨꯁꯦ ꯉꯁꯤꯗꯤ ꯈꯔ ꯌꯥꯝꯅ ꯍꯥꯞꯄꯒ ꯉꯧꯗꯣꯏꯅꯦꯕ ꯑꯗꯨꯅ ꯈꯔ ꯌꯥꯝꯅ ꯂꯧꯕꯤꯔꯦ ꯑꯁꯤꯗ ꯍꯋꯥꯏꯖꯥꯔ ꯂꯩꯔꯦ ꯍꯋꯥꯏꯖꯥꯔꯁꯦ ꯑꯩꯒꯤꯁꯦ ꯑꯀꯪꯕ ꯑꯣꯏꯅ ꯂꯧꯔꯦ ꯑꯩꯒꯤꯁꯦ ꯁꯦꯝꯂꯒ ꯀꯪꯍꯜꯂꯒ ꯊꯝꯈꯤꯕꯅꯦꯕ ꯃꯤꯗꯤꯌꯝ ꯁꯥꯏꯖ ꯑꯣꯏꯕ ꯇꯣꯃꯦꯇꯣ 3ꯈꯛ ꯂꯧꯔꯦ ꯑꯗꯨꯒ ꯀꯣꯂꯨꯋꯥꯏ ꯃꯔꯨ ꯈꯔꯒꯁꯨ ꯂꯧꯕꯤꯔꯦ ꯍꯧꯖꯤꯛ ꯑꯍꯥꯟꯕꯗ ꯍꯋꯥꯏꯖꯥꯔꯁꯤꯗ ꯏꯁꯤꯡ ꯁꯥꯕꯨꯡ ꯁꯥꯕꯨꯡ ꯇꯧꯕ ꯈꯔ ꯍꯩꯖꯤꯜꯂꯒ ꯃꯥꯁꯦ ꯃꯤꯅꯤꯠ 5ꯃꯨꯛ ꯊꯝꯕꯤꯒꯅꯤ ꯄꯣꯞꯊꯣꯛꯅꯕꯒꯤꯗꯃꯛꯇ ꯍꯧꯖꯤꯛ ꯑꯍꯥꯟꯕꯗ ꯒꯦꯁꯇ ꯈꯥꯡ ꯑꯃ ꯊꯥꯡꯒꯠꯂꯦ ꯈꯥꯡꯁꯦ ꯁꯥꯔꯦ ꯑꯗꯨꯅ ꯊꯥꯎ ꯍꯥꯞꯄꯤꯔꯅꯤ ꯑꯍꯥꯟꯕꯗ ꯆꯅꯝ ꯁꯨꯒꯥꯏꯕꯁꯦ ꯍꯥꯟꯅ ꯍꯥꯞꯆꯤꯟꯕꯤꯔꯅꯤ ꯇꯤꯜꯍꯧ ꯍꯥꯞꯄꯤꯔꯅꯤ ꯇꯤꯜꯍꯧꯁꯦ ꯉꯥꯏꯍꯥꯛ ꯉꯧꯕꯤꯔꯦ ꯍꯧꯖꯤꯛ ꯑꯁꯤꯗ ꯀꯔꯤ ꯄꯇꯥꯁꯦ ꯍꯥꯞꯆꯤꯟꯕꯤꯔꯅꯤ ꯀꯔꯤ ꯄꯇꯥ ꯍꯥꯞꯄꯤꯁꯤꯅ ꯃꯅꯝꯁꯨ ꯌꯥꯝꯅ ꯅꯨꯡꯁꯤꯅꯤ ꯑꯗꯨꯒ ꯃꯍꯥꯎꯁꯨ ꯂꯩꯒꯅꯦꯕ ꯌꯦꯅꯝꯁꯨ ꯍꯥꯞꯆꯜꯂꯅꯤ ꯉꯁꯥꯏ ꯇꯤꯡꯖꯟꯈꯤꯕ ꯍꯋꯥꯏꯖꯥꯔꯗꯣ ꯄꯣꯞꯊꯣꯛꯑꯦ ꯑꯗꯨꯅ ꯃꯍꯤꯁꯦ ꯆꯤꯊꯣꯛꯄꯤꯔꯦ ꯍꯧꯖꯤꯛ ꯑꯁꯤꯗ ꯍꯋꯥꯏꯖꯥꯔꯁꯦ ꯍꯥꯞꯆꯤꯟꯕꯤꯔꯅꯤ ꯍꯋꯥꯏꯖꯥꯔꯁꯦ ꯍꯥꯞꯂꯒ ꯐꯖꯅ ꯑꯣꯠꯄꯤꯔꯅꯤ ꯑꯁꯤꯗ ꯇꯣꯃꯦꯇꯣꯁꯦ ꯍꯥꯞꯆꯤꯟꯕꯤꯔꯅꯤ ꯑꯗꯨꯗꯒꯤ ꯑꯁꯤꯗ ꯀꯣꯂꯨꯋꯥꯏ ꯃꯔꯨ ꯈꯔ ꯍꯥꯞꯄꯤꯔꯅꯤ ꯀꯣꯂꯨꯋꯥꯏ ꯃꯔꯨꯁꯤꯒꯤ ꯃꯍꯨꯠꯇ ꯍꯥꯏꯗꯤ ꯃꯆꯜ ꯑꯣꯏꯅ ꯍꯥꯞꯄꯤꯔꯁꯨ ꯌꯥꯒꯅꯤ ꯑꯁꯤ ꯍꯥꯟꯅ ꯑꯃꯨꯛꯇꯪ ꯐꯖꯅ ꯑꯣꯠꯄꯤꯔꯅꯤ ꯉꯁꯥꯏꯒꯤ ꯃꯣꯔꯣꯛ ꯑꯇꯦꯛꯄꯗꯣ ꯑꯁꯨꯃꯥꯏꯅꯀꯣ ꯃꯀꯛ ꯃꯀꯛ ꯀꯛꯄꯤꯔꯦꯕ ꯑꯁꯤ ꯍꯥꯞꯆꯤꯟꯕꯤꯔꯅꯤ ꯍꯧꯖꯤꯛ ꯌꯣꯡꯆꯥꯛ ꯃꯔꯨꯁꯦ ꯍꯥꯞꯆꯤꯟꯕꯤꯔꯅꯤ ꯃꯌꯥꯝ ꯉꯁꯤꯗꯤ 5K ꯌꯧꯕꯒꯤ ꯅꯨꯡꯉꯥꯏꯕ ꯑꯣꯏꯅ ꯌꯣꯡꯆꯥꯛ ꯃꯔꯨꯁꯦ ꯈꯔ ꯌꯥꯝꯅ ꯍꯥꯞꯄꯒ ꯉꯧꯊꯔꯕꯅꯤ ꯑꯁꯤ ꯐꯖꯅ ꯑꯃꯨꯛꯇꯪ ꯑꯣꯠꯄꯤꯔꯅꯤ ꯃꯩꯁꯦ ꯂꯣ ꯐ꯭ꯂꯦꯝꯗ ꯊꯝꯕꯤꯔꯅꯤ ꯑꯗꯨꯒ ꯃꯈꯨꯝꯁꯦ ꯀꯨꯞꯁꯟꯕꯤꯔꯅꯤ ꯃꯈꯨꯝꯁꯦ ꯀꯨꯞꯁꯜꯂ ꯃꯇꯨꯡꯗ ꯇꯣꯃꯦꯇꯣ ꯑꯃꯗꯤ ꯀꯣꯂꯨꯋꯥꯏ ꯃꯔꯨꯗꯣ ꯑꯗꯨꯗꯨꯅ ꯃꯨꯜꯂꯛꯄꯒꯤ ꯆꯥꯡꯗꯣ ꯑꯗꯨ ꯐꯥꯎꯕ ꯊꯝꯕꯤꯔꯅꯤ ꯍꯧꯖꯤꯛ ꯉꯥꯏꯍꯥꯛ ꯃꯤꯅꯤꯠ 10ꯃꯨꯛ ꯂꯣ ꯐ꯭ꯂꯦꯝꯗ ꯊꯝꯕꯤꯔꯦ ꯃꯈꯨꯝꯁꯦ ꯍꯥꯡꯗꯣꯛꯄꯤꯔꯅꯤ ꯍꯧꯖꯤꯛ ꯑꯁꯤꯗ ꯌꯥꯏꯉꯪꯁꯦ ꯆꯥꯃꯁ ꯇꯪꯈꯥꯏ ꯑꯃ ꯍꯥꯞꯄꯤꯔꯅꯤ ꯃꯣꯔꯣꯛ ꯑꯁꯨꯕ ꯆꯥꯃꯁ ꯑꯃ ꯐꯗꯤꯒꯣꯝ ꯃꯔꯨ ꯑꯁꯨꯕ ꯆꯥꯃꯁ ꯑꯃ
जिरा सूबा चम्मच तंखाय अमा हुजिगसी फजना मिक्स तौबिरनी अस मनमसु याम साथीना नुसीरे अदो मयाम असिगी मथेलसे याम साथीना हावेबा होगी चाक असाबगा तोलगा चाबसे याम साथीना हावी ओइनमी अदो असिगी मथेलसे तौरगदीको इंसांग थोंदसु यायबा अदुम तोलगा चाबदा मागी खुहावदोको अमतंग चारगा खंगने मयाम हौजिगा सिदा तिलौ मना हप्चनबिरनी हौजिगसी फजना थुंगनबा अमुक्तंग ओत्पिरनी हौजिगसीदा इसागी चांगदा थुम हापिरनी हौजिगसी फजना अमुक्तंग ओत्पिरनी अदो मयामै थुमसे खुना दुम हापेबा खुना दुम हापगी हैनबी ओइखिबदगी हौजिग चम्मचना हापगा सोइगद्रा हाइना हेक्ता खल्लेबै हौजिगसी फजनादि मुल्ले अदुबो अमुक हेना मरे मुझनबा अदुम मैसे लो फ्लेमदा थमलगा ngahak अदुम ngौबिखु हौजिगसी याइदुना अदुम मिनिट 5 अमुक लो फ्लेमदा ngौबिरे यारनी हौजिग मैसे थिंजनबिरनी हौजिगसीदा फदिकोम चाइसनबिरनी मैम ngasiगी yamna mahau leiba yongsaka hawaijarga nabdab launa ngobase ngobba loijare hojigasi plate amada khaidokpirani मसिनी ngasiगी aigi yamna mahau leiba yongchaka hawaijarga namnab launa ngobagi mathelase adu mayamna video ase yengla matungda soidana yumda try tawduna chabiu aduga kamai tawge haibado comment box ta haibirau video ase yengla matungda like share tawba kawbiganu channel asida anawba oiragana soidana subscribe tawbiramu mayamna semaningba mathel leiragasu adum comment box ta haibirau ai makha taba video singda soidana adum semjage ngasigi oinadi video ase matang asida losinjarage mathangi video da mukana thengnarasi bye bye